ꯁꯣꯟꯖꯕ ꯊꯃꯣꯏꯁꯦ ꯀꯥꯏꯍꯜꯂꯦ ꯉꯁꯤꯗꯤ ꯅꯪꯅ ꯐꯥꯖꯤꯟꯕ ꯉꯝꯍꯧꯗꯕ ꯉꯥꯏꯖꯔꯝꯕ ꯅꯨꯡꯁꯤꯒꯤ ꯈꯨꯒꯪꯂꯕ ꯑꯩꯒꯤ ꯄꯤꯔꯝꯂꯦ ꯅꯪꯅꯗꯤ ꯀꯥꯏꯅꯕ ꯊꯃꯣꯏ ꯃꯥꯒꯤ ꯂꯤꯛꯂꯕ ꯎꯗꯨꯅ ꯆꯠꯂꯒꯦ ꯅꯥꯍꯜꯂꯤ ꯃꯩ ꯆꯥꯛꯅ ꯌꯣꯛꯂꯕ ꯊꯃꯣꯏꯁꯦ ꯅꯪꯕꯨ ꯅꯨꯡꯁꯤꯔꯨꯕꯒꯤ ꯄꯤꯔꯥꯡꯗꯤ ꯃꯥꯏꯊꯣꯡꯅ ꯅꯣꯛꯂꯁꯨ Welcome to PUBG Mobile. Welcome to PUBG Mobile. ꯅꯨꯡꯁꯤꯕ ꯃꯤꯔꯥꯏꯕꯕꯨ ꯗꯥꯛꯐꯝ ꯂꯩꯕꯔꯥ ꯏꯔꯥꯜꯗꯤ ꯐꯪꯖꯕ ꯅꯨꯡꯁꯤ ꯃꯩꯆꯥꯛꯁꯤꯕꯨ ꯄꯨꯟꯁꯤꯁꯦ ꯇꯥꯡꯗꯣ ꯌꯣꯜꯍꯜꯂꯦ ꯀꯥꯎꯔꯒꯦ ꯈꯜꯂꯨꯕ ꯃꯤꯀꯨꯞꯁꯤꯅ Help! ꯂꯩ ꯅꯪꯕꯨ Keep quiet. We will be taking off soon. Be prepared. Stay alert. Let's go. Enemies ahead. Help!
ꯑꯩꯒꯤ ꯁꯔꯨꯛꯅꯤ ꯀꯞꯂꯨꯗꯕ ꯃꯤꯠꯂꯨ ꯄꯤꯔꯥꯡꯁꯤꯡ ꯈꯥꯝꯕ ꯌꯥꯗꯅ ꯀꯞꯆꯔꯦꯗꯣ ꯉꯁꯤꯗꯤ ꯈꯜꯂꯣ ꯅꯪꯒꯤ ꯑꯄꯥꯝꯕ ꯌꯦꯡꯂꯣ ꯌꯥꯏꯐꯕ ꯂꯝꯕꯤ ꯌꯦꯠꯂꯔꯣꯏ ꯑꯃꯨꯛ ꯍꯟꯅ ꯅꯨꯡꯁꯤꯕꯗꯤ ꯊꯥꯖꯠꯂꯣ ꯇꯥꯏꯁꯤꯟꯕꯁꯨ ꯋꯥꯅꯕ ꯂꯩꯔꯣꯜ ꯅꯨꯡꯗ ꯐꯨꯝꯖꯤꯜꯂꯝꯃꯨ ꯆꯠꯂꯣ ꯅꯪꯗꯤ Welcome to PUBG Mobile. ꯑꯩꯕꯨ ꯑꯃꯨꯛ ꯅꯤꯡꯁꯤꯡꯕꯤꯔꯅꯨ We will be taking off soon. Be prepared. Help! ꯂꯥꯟꯕ ꯂꯩꯇꯦ ꯁꯥꯎꯕ ꯉꯝꯗꯦ ꯃꯥꯟꯅꯔꯣꯏ ꯈꯟꯅꯩꯗꯣ ꯋꯥꯅ ꯈꯪꯂꯦ ꯌꯦꯠꯂꯔꯣꯏ ꯑꯩ ꯌꯦꯡꯂꯔꯣꯏ ꯅꯪ ꯎꯗꯕ ꯁꯥꯗꯨꯅ ꯈꯥꯝꯖꯤꯜꯂꯒꯦ ꯂꯦꯞꯊꯣꯛꯐꯝꯁꯨ ꯂꯩꯔꯣꯏ ꯀꯗꯥꯗ ꯋꯥꯀꯠꯐꯝꯁꯨ ꯂꯩꯔꯣꯏ ꯐꯝꯒꯅꯤ ꯀꯜꯂꯛꯄꯁꯨ ꯐꯥꯎꯔꯔꯣꯏ ꯃꯤꯍꯧꯕ ꯂꯩꯔꯔꯣꯏ ꯅꯪꯒꯤ ꯄꯨꯟꯁꯤꯗ ꯌꯦꯠꯂꯔꯣꯏ ꯅꯪꯅ ꯆꯠꯈꯤꯕ ꯃꯥꯏꯀꯩꯕꯨ ꯌꯦꯡꯅ ꯂꯦꯞꯂꯤ ꯉꯁꯤꯁꯨ ꯈꯣꯡꯐꯝ ꯆꯌꯦꯠꯅ ꯂꯧꯅꯝꯕꯤ ꯋꯥꯃꯤꯟꯅ ꯅꯧꯁꯨꯝ ꯑꯣꯏꯗꯨꯅ ꯂꯧꯅꯝꯕꯤ ꯋꯥꯃꯤꯟꯅ ꯅꯧꯁꯨꯝ ꯑꯣꯏꯗꯨꯅ ꯁꯨꯝꯗꯨꯅ